ꯃꯅꯤꯄꯨꯔꯒꯤ ꯑꯍꯥꯟꯕ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯇꯣꯡꯊꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄꯥꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU bed, operation, medicine, X-ray ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫ ꯈꯨꯔꯨꯝꯖꯔꯤ, ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯍꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯕ ꯀꯥꯔꯇꯨꯟꯁꯤ ꯌꯦꯡꯕꯤꯌꯨ, ꯌꯥꯝ ꯐꯖꯕ ꯀꯥꯔꯇꯨꯟꯅꯤ꯫ ꯑꯩꯈꯣꯏ ꯍꯪꯉꯣꯏ ꯑꯃ ꯊꯝꯅꯥꯒꯤ ꯃꯊꯛꯇ ꯇꯣꯡꯉ ꯂꯩꯔꯦ, ꯑꯗꯒꯤ ꯑꯃꯅ ꯑꯩꯈꯣꯏ ꯎꯔꯣꯛ ꯍꯥꯏꯒꯗ꯭ꯔꯥ, ꯑꯃ ꯂꯩꯔꯦ꯫ ꯑꯗꯣ ꯎꯔꯣꯛꯁꯤꯅ ꯍꯥꯏꯕꯗꯅꯤ ꯉꯁꯥꯏ ꯍꯪꯉꯣꯏꯁꯤꯗ, "ꯍꯩꯈ꯭ꯔꯦꯗꯀꯣ ꯅꯪꯁꯦ, ꯁꯩꯇꯥ, ꯗꯦꯜꯂꯤꯗ ꯂꯩꯔꯒꯅ ꯔꯥꯝꯒꯤ ꯀ꯭ꯔꯤꯁꯅꯒꯤ ꯅꯥꯝ ꯍꯦꯛ ꯁꯣꯜꯂꯤ, ꯏꯝꯐꯥꯜ ꯌꯧꯔꯒꯅ ꯍꯦꯛ ꯇꯣꯛꯏ"ꯅ꯫ ꯑꯗ ꯉꯁꯥꯏ ꯍꯪꯉꯣꯏꯁꯤꯅ ꯈꯨꯝꯃꯛꯄꯅꯦꯕ, ꯆꯣꯡ ꯆꯣꯡꯅ꯫ ꯀꯅꯥ ꯑꯣꯏꯗꯣꯏꯅꯣ ꯑꯗꯨꯗꯤ ꯃꯌꯥꯝ ꯈꯟꯕꯤꯔꯣ꯫ ꯀꯅꯥꯅꯣ ꯑꯗꯨꯝ ꯑꯩꯈꯣꯏꯒꯤ ꯏꯂꯦꯛꯇꯦꯠ ꯑꯃ ꯑꯣꯏꯕꯒꯤ ꯄꯣꯠꯅꯤ ꯇꯧꯗꯣꯏꯁꯦ, ꯀꯗꯥꯏ ꯀꯗꯥꯏ ꯆꯪꯒꯦ, ꯀꯃꯥꯏꯅ ꯇꯧꯒꯦꯗꯣ꯫ ꯑꯗꯨꯗ ꯃꯥꯅ ꯍꯥꯏ, "ꯀꯗꯔ ꯍꯩꯕꯗꯨꯅꯕꯨ ꯃꯟꯇ꯭ꯔꯤ ꯑꯣꯏꯕ ꯐꯪꯂꯤꯕꯅꯤ, ꯅꯠꯇ꯭ꯔꯗꯤ ꯐꯪꯂꯣꯏꯅ꯫ ꯃꯟꯇ꯭ꯔꯤ ꯑꯣꯏꯕ ꯐꯪꯉꯤꯁꯦ ꯀꯅꯥꯅꯣ? ꯑꯗꯨꯗꯤ ꯈꯟꯕꯤꯔꯣ ꯑꯩꯈꯣꯏꯅ ꯁꯤꯗꯤ꯫" ꯑꯗꯨꯗ ꯉꯁꯥꯏꯒꯤ ꯑꯩꯒ ꯕꯤꯕꯤꯑꯦꯁꯅ ꯈꯪꯕ ꯂꯩꯔꯝꯃꯅꯤ꯫ ꯗꯦꯜꯂꯤ ꯌꯧꯔꯒꯅ ꯑꯃ ꯉꯥꯡꯕ, ꯑꯗꯨꯒ ꯃꯅꯤꯄꯨꯔ ꯌꯧꯔꯒꯅ ꯑꯃ ꯉꯥꯡꯕ, ꯏꯝꯐꯥꯜ ꯌꯧꯔꯒꯅ ꯑꯃ ꯉꯥꯡꯕ, ꯑꯗꯨ ꯌꯥꯅ ꯌꯥꯅꯕ ꯆꯠꯄ, ꯑꯩꯈꯣꯏꯒꯤ ꯇꯥꯟꯊꯥꯒꯤ ꯃꯇꯨꯡ ꯏꯟꯅ ꯖꯒꯣꯏ ꯁꯥꯕꯗꯣ, ꯑꯗꯨꯃꯥꯏꯅ ꯇꯧꯕ ꯄꯣꯠꯇꯨꯅꯤ꯫ ꯑꯗꯨꯅꯤ ꯍꯩꯕ ꯗꯔꯀꯥꯔ ꯑꯣꯏꯔꯤꯁꯦ꯫ ꯑꯗꯨꯅ ꯍꯪꯉꯣꯏꯒꯤ ꯁꯛꯇꯝꯅꯤ ꯃꯥꯒꯤ ꯀꯦꯔꯦꯛꯇꯔꯁꯦ ꯁꯦꯝꯃꯤꯁꯦ꯫ ꯑꯗꯨꯅ ꯎꯔꯣꯛ ꯅꯠꯇ꯭ꯔꯒꯅ ꯑꯩꯈꯣꯏꯒꯤ ꯉꯥ ꯆꯥꯕ ꯀꯩꯅꯣꯗꯨꯅꯤ ꯑꯅ ꯍꯥꯏꯗꯨꯅꯤ꯫ "ꯍꯩꯈ꯭ꯔꯦꯗꯕꯨ ꯅꯪꯁꯦ ꯁꯩꯇꯥ, ꯗꯦꯜꯂꯤꯗ ꯂꯩꯔꯒꯅ ꯔꯥꯝꯒꯤ ꯀ꯭ꯔꯤꯁꯅꯒꯤ ꯅꯥꯝ ꯍꯦꯛ ꯁꯣꯜꯂꯤ, ꯏꯝꯐꯥꯜ ꯍꯦꯛ ꯌꯧꯔꯒꯅ ꯑꯃꯨꯛ ꯇꯣꯛꯑꯦꯅ꯫" ꯑꯗꯅꯤ ꯈꯨꯝꯃꯛꯏꯁꯦ, "ꯀꯗꯔ ꯍꯩꯕꯗꯨꯅꯕꯨ ꯃꯟꯇ꯭ꯔꯤ ꯑꯣꯏꯕ ꯐꯪꯂꯤꯕꯅꯤ, ꯅꯠꯇ꯭ꯔꯗꯤ ꯐꯪꯂꯣꯏꯅꯦ ꯚꯥꯏ" ꯍꯥꯏꯕꯗꯨꯅꯤ꯫ ꯌꯥꯝꯅ ꯐꯖꯕ ꯁꯤꯒꯤ ꯑꯗꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯑꯗꯨꯅꯦꯕ꯫ ꯂꯣꯏꯔꯦꯗꯅ ꯁꯤꯗ ꯃꯥꯅ ꯌꯥꯝ ꯐꯨꯝꯃꯒ ꯌꯥꯝ ꯐꯖꯕ ꯄꯣꯠꯅꯤ ꯇꯧꯔꯤꯁꯦ꯫ ꯃꯥꯅ ꯍꯥꯏꯁꯦ, ꯋꯥꯔꯤ ꯁꯥꯟꯅꯕꯅꯤ, "ꯑꯩꯈꯣꯏꯗ ꯄꯦꯟꯗꯗꯅ ꯑꯇꯣꯞꯄꯗꯁꯨ ꯍꯧꯔꯕ꯭ꯔꯥꯅ?" ꯉꯁꯥꯏꯒꯤ ꯑꯩꯈꯣꯏꯒꯤ ꯃꯩꯇꯩꯒꯤ ꯑꯃ ꯁꯤꯗꯩꯗ ꯔꯤꯄ꯭ꯔꯖꯦꯟꯇꯦꯁꯟ ꯇꯧꯔꯦ, ꯑꯗꯨꯒ ꯑꯩꯈꯣꯏ ꯀꯨꯀꯤꯒꯤ ꯑꯃꯅꯦ ꯃꯥꯅ ꯇꯧꯔꯤꯁꯦ, ꯃꯥꯅ ꯌꯦꯛꯏꯁꯦ, ꯃꯐꯂꯔꯒ ꯌꯥꯜꯂꯒ꯫ ꯑꯗ ꯑꯃ ꯈꯨꯝꯃꯛꯏꯁꯤꯅꯦ, "ꯍꯧꯔꯦ ꯑꯣꯖꯥ, ꯅꯈꯣꯏꯗꯤ ꯍꯧꯔꯕꯁꯨ ꯇꯨꯃꯤꯟꯅ ꯂꯩꯁꯤꯟꯈ꯭ꯔꯦꯅ꯫" ꯂꯥꯟ ꯆꯒꯠ ꯆꯒꯠ ꯇꯧꯕ, ꯑꯗꯒꯤ ꯑꯩꯈꯣꯏ ꯁꯔꯀꯥꯔ ꯁꯦꯝꯃꯝꯗꯥꯏ ꯑꯣꯏꯔꯣ, ꯑꯃꯨꯛ ꯇꯧꯕ, ꯍꯦꯛ ꯀꯥꯞꯊꯕꯤ ꯇꯧꯕ ꯈꯣꯠꯄ ꯃꯌꯥꯝꯗꯣ, ꯑꯗꯨꯅꯤ ꯋꯥꯕꯗꯤ ꯈꯝꯊꯦꯡ ꯋꯥꯔ ꯄꯣꯠꯅꯤ ꯂꯩꯔꯤꯕ ꯃꯌꯥꯝꯁꯤꯡ ꯑꯁꯦ꯫ ꯃꯣꯏꯁꯨ ꯅꯣꯡꯃꯩ ꯃꯇꯣꯟꯒꯤ ꯕꯦꯔꯦꯜ ꯃꯇꯣꯟꯗ ꯊꯝꯕꯅꯤꯅ ꯋꯥ ꯉꯥꯡꯅꯤꯡꯉꯁꯨ ꯉꯥꯡꯕ ꯉꯝꯗꯕ, ꯁꯤ ꯑꯋꯥꯕꯁꯦ ꯃꯌꯥꯝꯅꯤ꯫ ꯆꯠꯊꯣꯛ ꯆꯠꯁꯤꯟꯁꯨ ꯉꯥꯏꯔꯣ, ꯁꯣꯝ ꯅꯥꯀꯟꯗ ꯂꯝꯕꯤ ꯊꯤꯡꯖꯤꯟꯗꯅ ꯂꯩꯕ ꯃꯌꯥꯝꯁꯦ ꯋꯥꯔꯕꯅꯤ꯫ ꯑꯗꯨ ꯁꯣꯝ ꯅꯥꯀꯟꯗ ꯂꯩꯔꯛꯇꯅ ꯑꯁꯣꯝꯗ ꯑꯃꯨꯛ ꯍꯧꯔꯛꯄꯁꯤꯗ ꯀꯔꯤ ꯋꯥꯌꯦꯜ ꯄꯨꯔꯛꯀꯗꯒꯦ, ꯅꯠꯇ꯭ꯔꯒ ꯀꯃꯥꯏꯅ ꯔꯤꯖꯣꯂꯨꯁꯟ ꯄꯨꯔꯛꯀꯗꯒꯦ ꯍꯥꯏꯕꯗꯨꯗꯤ ꯌꯦꯡꯕ ꯇꯥꯕꯅꯤ꯫ ꯑꯗꯅꯤ "ꯑꯩꯈꯣꯏꯗ ꯄꯦꯟꯗꯗꯅ ꯑꯇꯣꯞꯄꯗꯁꯨ ꯍꯧꯔꯕ꯭ꯔꯣ?" ꯑꯅ ꯍꯪꯕꯅꯤ꯫ ꯑꯗ "ꯍꯧꯔꯦ ꯑꯣꯖꯥ, ꯅꯈꯣꯏꯗꯤ ꯍꯧꯔꯕꯁꯨ ꯇꯨꯃꯤꯟꯅ ꯂꯩꯁꯤꯟꯈ꯭ꯔꯦꯅ꯫" ꯌꯥꯝ ꯐꯖꯕ ꯑꯗꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯨꯍꯦ ꯑꯗꯨꯅꯦꯕ꯫ ꯕꯥꯂꯨꯍꯦꯁꯤꯗ ꯃꯌꯥꯝ ꯆꯠꯂꯦ, ꯏꯂꯦꯛꯇꯦꯠ ꯃꯌꯥꯝꯁꯦ ꯀꯨꯔꯇꯥ ꯄꯥꯏꯖꯃꯥ ꯁꯦꯠꯂꯦꯅ ꯍꯥꯏꯕꯗꯣ, ꯑꯗꯒꯤ ꯅꯦꯍꯔꯨ ꯇꯨꯄꯤ ꯖꯦꯀꯦꯠ ꯂꯤꯠꯂꯕ, ꯑꯗꯨ ꯑꯣꯏꯇꯥꯔꯗꯤ ꯃꯣꯏ ꯏꯂꯦꯛꯇꯦꯠꯅꯦꯅ ꯈꯟꯕꯗꯣ, ꯑꯗꯩꯗ ꯃꯣꯏ ꯋꯥꯔꯤ ꯃꯁꯦꯟ ꯁꯥꯟꯅꯕꯗꯨꯅꯤ꯫ ꯀꯩ ꯍꯥꯏꯒꯦꯗ ꯃꯁꯤꯅ ꯍꯨꯃꯥꯡꯒ ꯀꯥꯡꯉꯒ ꯇꯧꯔꯤꯁꯦ, "ꯁꯦꯟꯇꯔꯅ ꯂꯣꯏꯅ ꯈꯜꯂꯒ ꯍꯥꯞꯂꯕꯅꯤꯅ ꯍꯧꯖꯤꯛ ꯐꯥꯎꯕ ꯑꯦꯛꯁꯟ ꯑꯃꯠꯇ ꯎꯕ ꯐꯪꯗ꯭ꯔꯤꯁꯤꯅꯦꯅ꯫ ꯍꯧꯖꯤꯛ ꯂꯩꯔꯤꯁꯦ ꯑꯦꯛꯁꯄꯥꯟꯁꯟ, ꯃꯥꯒꯤ ꯋꯥꯏꯈꯦꯝꯆꯥꯅ ꯂꯨꯆꯤꯡꯕ ꯑꯗꯨꯒꯨꯝꯕ ꯑꯩꯈꯣꯏꯒꯤ BJPꯒꯤ ꯂꯩꯉꯥꯛꯁꯤꯒꯤ ꯃꯤꯅꯤꯁꯇꯔꯤꯌꯦꯜ ꯕꯥꯔ ꯇꯔꯨꯛ ꯋꯥꯠꯂꯤ꯫ ꯇꯔꯨꯛꯁꯤ ꯀꯅꯥ ꯀꯅꯥ ꯍꯥꯞꯄꯛꯀꯗꯣꯏꯁꯤ ꯌꯦꯡꯅꯤ꯫ ꯑꯗꯨꯅ ꯍꯧꯖꯤꯛꯁꯤ ꯆꯤꯐ ꯃꯤꯅꯤꯁꯇꯔꯅ ꯆꯠꯄꯗ ꯃꯌꯥꯝ ꯏꯟꯅꯕ ꯃꯌꯥꯝꯁꯨ ꯌꯥꯎꯏ, ꯆꯤꯐ ꯃꯤꯅꯤꯁꯇꯔꯅ ꯆꯠꯂꯒ ꯎꯅꯔꯨꯕꯁꯨ ꯌꯥꯎꯏ꯫ ꯑꯗꯨꯅ ꯀꯅꯥꯅ ꯁꯦꯟꯇꯔꯗꯒꯤ ꯑꯗꯨ ꯍꯥꯞꯈ꯭ꯔꯣ, ꯑꯗꯨ ꯍꯥꯞꯈ꯭ꯔꯣꯅ ꯃꯃꯥꯡꯗ ꯂꯩꯔꯝꯕꯗꯨꯅꯤ ꯑꯦꯟ ꯕꯤꯔꯦꯟ, ꯑꯩꯈꯣꯏꯒꯤ ꯑꯃꯤꯠ ꯁꯥꯍꯅ ꯍꯥꯏꯈꯤꯕꯗꯨꯅꯤ, ꯑꯦꯟ ꯕꯤꯔꯦꯟꯁꯤ ꯀꯩꯅꯣ ꯑꯩꯈꯣꯏ ꯂꯧꯊꯣꯛꯑꯣꯏ, ꯃꯥ ꯔꯤꯖꯥꯏꯟ ꯇꯧꯍꯜꯂꯣꯏ, ꯀꯩꯒꯤ ꯑꯩꯈꯣꯏꯒ ꯐꯖꯅ ꯉꯥꯡꯅꯔꯒ ꯆꯠꯂꯤ, ꯑꯩꯈꯣꯏꯅ ꯍꯥꯏꯕ ꯇꯥꯔꯤ, ꯑꯗꯨꯅ ꯃꯥ ꯂꯧꯊꯣꯛꯑꯦꯅ ꯄꯥꯔꯂꯥꯃꯦꯟꯗꯅꯤ ꯍꯥꯏꯈꯤꯗꯨ꯫ ꯑꯗꯨ ꯎꯄꯥꯏ ꯂꯩꯇꯦ꯫ ꯆꯠꯂꯨꯔꯒ, ꯗꯤꯜꯂꯤ ꯆꯠꯂꯨꯔꯒ ꯁꯝꯕꯤꯠ ꯄꯇ꯭ꯔ ꯂꯥꯛꯑꯒ ꯑꯗꯨꯝ ꯅꯣꯡꯉꯥꯜꯂꯒ ꯁꯠ ꯇꯧꯔꯒ ꯒꯚꯔꯅꯔꯒꯤꯗ ꯆꯪꯉꯒ ꯑꯗꯨꯝ ꯔꯤꯖꯥꯏꯅꯦꯁꯟ, ꯑꯍꯥꯟꯕꯒꯤ ꯔꯤꯖꯥꯏꯅꯦꯁꯟꯒꯤ ꯄꯣꯠꯇꯨꯅ ꯑꯃꯨꯛ ꯗ꯭ꯔꯃꯥꯅꯤ, ꯑꯗꯨꯅꯤ ꯑꯗꯥꯅꯤ ꯃꯌꯥꯝꯁꯦ ꯍꯦꯛꯇ ꯑꯗꯨꯝ ꯇ꯭ꯔꯣꯜ ꯇꯧꯕꯤꯕ, ꯀꯔꯤ ꯇꯧꯕ ꯃꯌꯥꯝ ꯑꯃ ꯌꯥꯎꯈꯤ꯫ ꯑꯗꯣ ꯃꯇꯨꯡ ꯇꯥꯔꯛꯄꯗꯨꯗꯤ ꯅꯝꯐꯨꯗ ꯇꯧꯔꯦ꯫ ꯑꯗꯨ ꯃꯊꯪꯗꯨꯗ ꯑꯣꯏꯔꯛꯀꯗ꯭ꯔꯥ, ꯑꯃꯨꯛ ꯃꯥꯒꯤ ꯍꯜꯂꯛꯀꯗ꯭ꯔꯥꯅ ꯄꯥꯅꯔꯝꯕꯅꯤ, ꯑꯗꯣ ꯄꯥꯅꯔꯛꯈꯤꯗ꯭ꯔꯦ꯫ ꯑꯗꯣ ꯉꯔꯥꯡ ꯑꯩꯈꯣꯏ ꯂꯦꯖꯤꯁꯂꯦꯆꯔ ꯄꯥꯔꯇꯤꯒꯤ ꯃꯤꯐꯝ ꯄꯥꯡꯊꯣꯛꯄꯗ ꯌꯥꯎꯗꯦꯅ ꯍꯥꯏ꯫ ꯍꯛꯆꯥꯡ ꯉꯝꯗꯕ, ꯄꯥꯔꯁꯣꯅꯦꯜ ꯃꯦꯇꯔ ꯂꯩꯔꯝꯕꯁꯨ ꯌꯥꯏ꯫ ꯑꯩꯈꯣꯏꯅ ꯍꯥꯏꯗꯨꯅꯤ, ꯅꯩꯅꯕ ꯂꯩꯔꯤꯕ, ꯑꯦꯛꯁꯄꯤꯔꯤꯌꯦꯟꯁ ꯂꯩꯔꯤꯕ, ꯆꯍꯤ 8ꯒꯤ ꯆꯤꯐ ꯃꯤꯅꯤꯁꯇꯔꯒꯤ ꯑꯦꯛꯁꯄꯤꯔꯤꯌꯦꯟꯁ ꯊꯥꯊꯥꯒꯤ ꯅꯠꯇꯦ꯫ ꯃꯃꯥꯡꯗ MLA ꯑꯣꯏꯅ ꯂꯩꯔꯛꯄ, ꯀꯣꯡꯒ꯭ꯔꯦꯁ ꯃꯇꯝꯗ ꯃꯤꯅꯤꯁꯇꯔ ꯑꯣꯏꯔꯛꯄ ꯃꯌꯥꯝꯒꯤ ꯑꯦꯛꯁꯄꯤꯔꯤꯌꯦꯟꯁꯁꯤꯅ ꯌꯥꯝ ꯗꯔꯀꯥꯔ ꯑꯣꯏꯔꯤꯁꯤ꯫ ꯑꯗꯨꯅ ꯑꯃꯒ ꯑꯃꯒ ꯀꯣꯑꯣꯄꯔꯦꯁꯟ ꯄꯤꯅꯔꯀꯥꯟꯗ ꯃꯅꯤꯄꯨꯔꯁꯤ ꯆꯥꯎꯈꯠꯄ ꯃꯥꯏꯀꯩ ꯑꯃꯗꯨꯅꯤ꯫ ꯂꯩꯔꯤꯕ ꯐꯝꯁꯤꯡꯁꯤ ꯂꯣꯏꯅꯃꯛ ꯍꯧꯖꯤꯛ MLA ꯑꯣꯏꯔꯤꯁꯨ ꯉꯥꯏ, ꯆꯍꯤ 5 ꯃꯊꯪꯒꯤꯗ ꯀꯥꯗ꯭ꯔ ꯂꯣꯏꯔꯦ, ꯃꯤꯅꯤꯁꯇꯔ ꯑꯣꯏꯕ ꯃꯌꯥꯝꯁꯨ ꯉꯥꯏꯔꯦ, ꯑꯗꯨꯝ ꯑꯣꯏꯗ꯭ꯔ ꯂꯣꯏꯔꯦ, ꯆꯤꯐ ꯃꯤꯅꯤꯁꯇꯔ ꯃꯌꯥꯝ ꯑꯣꯏꯕꯁꯨ ꯉꯥꯏꯔꯦ, ꯑꯣꯏꯗ꯭ꯔꯒ ꯑꯗꯨꯝ ꯈꯜꯂꯛꯇ꯭ꯔꯒ ꯂꯣꯏꯔꯦ꯫ ꯁꯦꯟꯇꯔꯅ ꯍꯥꯏꯕꯅ ꯁꯦꯟꯇꯔꯅ ꯍꯥꯏꯕꯗ ꯌꯥꯔꯦ, ꯑꯩꯈꯣꯏꯒꯤꯗꯤ ꯌꯨꯅꯥꯅꯤꯃꯁꯂꯤ ꯌꯥꯔꯦ ꯍꯥꯏꯗꯅ ꯌꯥꯝ ꯊꯥꯖꯗꯕ, ꯑꯟꯑꯦꯛꯁꯄꯦꯛꯇꯦꯠꯇ ꯑꯣꯏꯅꯗꯅ ꯑꯣꯏꯅꯔꯤꯁꯤꯅꯤ꯫ ꯑꯗꯨꯅ ꯑꯟꯑꯦꯛꯁꯄꯦꯛꯇꯦꯠ ꯉꯥꯛꯇꯅꯤ꯫ ꯑꯗꯨꯅ ꯑꯗꯨꯝ ꯍꯟꯗꯛꯀꯤ ꯊꯥ ꯃꯅꯨꯡꯁꯤꯗꯗꯤ ꯑꯗꯨꯝꯕ ꯃꯌꯥꯝꯗꯣ ꯂꯣꯏꯅꯃꯛ ꯉꯁꯥꯏꯒꯤ ꯃꯟꯇ꯭ꯔꯤ ꯑꯦꯛꯁꯄꯥꯟꯁꯟ ꯇꯧꯔꯛꯄ ꯈꯣꯠꯂꯛꯄꯗꯣ ꯂꯥꯛꯀꯗ꯭ꯔꯥ ꯄꯥꯅꯔꯤꯕꯅꯤ꯫ ꯑꯗꯨꯅ ꯁꯦꯟꯇꯔꯅ ꯂꯣꯏꯅ ꯈꯜꯂꯒ ꯍꯥꯞꯂꯕꯅꯤꯅ ꯍꯧꯖꯤꯛꯇꯤ, ꯍꯧꯖꯤꯛ ꯐꯥꯎꯕ ꯑꯦꯛꯁꯟ ꯑꯃꯠꯇ ꯎꯕ ꯐꯪꯗꯦ ꯍꯥꯏꯅ ꯐꯣꯡꯗꯣꯛꯄ ꯌꯥꯝ ꯐꯖꯕ ꯑꯗꯨꯝꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯦꯕ꯫ ꯑꯗꯨ ꯅꯨꯄꯤ ꯑꯃꯅꯅꯤ ꯉꯁꯥꯏꯒꯤ ꯂꯥꯏꯗ ꯅꯤꯖꯕꯅꯤ, ꯍꯩ ꯔꯥ ꯀꯠꯇꯅ, ꯀꯤꯍꯣꯝ, ꯌꯨꯕꯤ, ꯑꯗꯒꯤ ꯑꯩꯈꯣꯏꯒꯤ ꯍꯩꯅꯧ ꯀꯔꯤ ꯀꯔꯥ ꯀꯠꯇꯅ, ꯃꯥꯅ ꯍꯥꯏꯅꯦ, ꯀꯞꯄꯒ ꯅꯤꯖꯕꯅꯤ, "ꯁꯥꯟꯇꯤ ꯂꯩꯍꯟꯕꯤꯔꯣ ꯄ꯭ꯔꯚꯨ" ꯑꯅ ꯃꯅꯤꯄꯨꯔꯒꯤ ꯂꯩꯔꯤꯕ ꯁꯤꯆꯨꯋꯦꯁꯟꯁꯤꯗꯅꯦ꯫ ꯑꯗ ꯃꯥꯅ ꯐꯖꯅ ꯈꯨꯝꯃꯛꯄꯅꯤ, "ꯂꯥꯏꯁ꯭ꯔꯝꯒꯤ ꯁꯥꯟꯇꯤꯔꯥ, ꯀꯔꯝꯕ ꯁꯥꯟꯇꯤꯅꯣꯅ?" ꯑꯗꯨꯝ ꯐꯥꯒꯤ ꯇꯧꯕ ꯍꯨꯌꯦꯟ ꯂꯥꯟꯄꯥꯎꯒꯤ ꯀꯔꯤꯒꯤ ꯁꯥꯟꯇꯤꯒꯤ ꯃꯇꯥꯡꯁꯤꯗ ꯑꯗꯨꯝ ꯁꯤ ꯄꯣꯠꯁꯦ ꯊꯝꯕ ꯎꯏ꯫ ꯑꯩꯈꯣꯏꯅ ꯐꯥꯒꯤ ꯇꯧꯅꯕꯗꯣ, ꯁꯥꯟꯇꯤ ꯄꯥꯝꯃꯤ, ꯁꯥꯟꯇꯤ ꯄꯥꯝꯃꯤ ꯍꯥꯏꯔꯒ ꯁꯥꯟꯇꯤ ꯂꯥꯛꯑꯦꯅ, ꯋꯥꯍꯦꯡ ꯂꯩꯀꯥꯏꯗ ꯁꯥꯟꯇꯤ ꯂꯥꯛꯑꯦ ꯀꯥꯏꯅ ꯐꯥꯒꯤ ꯇꯧꯅꯕ ꯄꯣꯠꯇꯨꯅꯤ꯫ ꯅꯣꯛꯅꯤꯡꯅꯕ, ꯑꯗ ꯏꯁꯨꯗ ꯅꯠꯇꯕ ꯁꯤꯅ ꯑꯩꯈꯣꯏ ꯅꯣꯛꯅꯤꯡꯕꯒꯤ ꯄꯣꯠꯇ ꯄꯨꯔꯛꯄ ꯑꯗꯨꯝꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯑꯗꯨꯅꯤ꯫ ꯁꯤꯗꯩꯁꯤꯗ ꯉꯁꯥꯏꯒꯤ ꯇꯨꯄꯤ ꯎꯞꯇꯅ, ꯅꯦꯍꯔꯨ ꯇꯨꯄꯤ ꯎꯞꯇꯅ, ꯖꯦꯀꯦꯠ ꯂꯤꯠꯇꯅ ꯂꯩꯔꯦ, ꯑꯗꯨꯅ ꯐꯦꯁꯕꯨꯛ ꯐꯥꯛꯑ ꯂꯩꯕꯗꯨꯅꯤ꯫ ꯍꯧꯖꯤꯛꯁꯦ ꯁꯣꯁꯤꯌꯦꯜ ꯃꯤꯗꯤꯌꯥ, ꯐꯦꯁꯕꯨꯛꯁꯦ ꯂꯣꯏꯅꯃꯛꯅꯤ꯫ ꯑꯗꯨ ꯃꯁꯥ ꯃꯁꯥꯅ ꯊꯥꯒꯠꯄ ꯅꯠꯇꯦ, ꯃꯥꯒꯤ ꯃꯤ ꯊꯝꯃꯒ ꯄꯦꯖꯇꯨꯗ ꯊꯝꯃꯒ ꯁꯤ ꯊꯥꯒꯠꯄ ꯌꯥꯔꯕ ꯌꯥꯗ꯭ꯔꯤꯕ ꯍꯪꯉꯒ ꯌꯥꯔꯦ ꯊꯥꯒꯠꯂꯣꯅ ꯊꯥꯒꯠꯅꯕ ꯉꯥꯛꯇꯅꯤ꯫ ꯃꯁꯥꯅꯒ MLA ꯃꯤꯅꯤꯁꯇꯔꯅꯒ ꯍꯦꯛꯇ ꯁꯣꯁꯤꯌꯦꯜ ꯃꯤꯗꯤꯌꯥ ꯄꯥꯏꯗ ꯂꯩꯕꯗꯤ ꯅꯠꯇꯦ꯫ ꯑꯗꯨꯗ ꯍꯪꯉꯛꯄꯗꯨꯅꯦꯕ꯫ ꯃꯇꯨꯡꯗꯒꯤ ꯋꯥꯔꯤ ꯁꯥꯟꯅꯕꯗ, "ꯀꯔꯤꯅꯣ ꯑꯩꯈꯣꯏ ꯁꯥꯔꯁꯤꯅ ꯐꯦꯁꯕꯨꯛꯇ ꯄꯥꯏꯗꯨꯅ ꯂꯩꯔꯤꯕ ꯄꯣꯠꯁꯤꯕꯣꯅ?" ꯑꯗ ꯑꯃꯁꯤꯅ ꯈꯨꯝꯃꯛꯄꯅꯤ, "ꯍꯩ, ꯃꯁꯤꯅꯤꯅꯦ ꯄ꯭ꯔꯖꯥꯒꯤ ꯈꯟꯕ, ꯃꯤꯌꯥꯝꯒꯤ ꯁꯦꯕꯥ ꯇꯧꯕ ꯍꯥꯏꯔꯤꯁꯦꯅ꯫" ꯑꯗꯨꯅ ꯑꯦꯅꯤ ꯆꯠꯄ, ꯍꯧꯖꯤꯛ ꯃꯥꯅ ꯅꯣꯡꯃꯒꯤ ꯆꯠꯄ ꯃꯌꯥꯝꯁꯦ ꯂꯣꯏꯅꯃꯛ ꯁꯣꯁꯤꯌꯦꯜ ꯃꯤꯗꯤꯌꯥꯗ ꯃꯥꯒꯤ ꯁꯣꯁꯤꯌꯦꯜ ꯃꯤꯗꯤꯌꯥ ꯇꯤꯝ ꯊꯝꯅ ꯂꯣꯏꯅꯃꯛ MLA ꯈꯨꯗꯤꯡꯃꯛꯀꯤ ꯁꯣꯁꯤꯌꯦꯜ ꯃꯤꯗꯤꯌꯥ ꯇꯤꯝ ꯊꯝꯃꯦ, ꯃꯤꯅꯤꯁꯇꯔꯒꯤ ꯊꯝꯃꯦ, ꯆꯤꯐ ꯃꯤꯅꯤꯁꯇꯔꯒꯤ ꯊꯝꯃꯦ ꯃꯌꯥꯝꯅ꯫ ꯑꯗꯨꯅ ꯏꯟꯐꯣꯔꯃꯦꯁꯟꯗꯤ ꯃꯌꯥꯝꯗ ꯐꯖꯅ ꯄꯤꯅꯕ ꯍꯣꯠꯅꯔꯦ꯫ ꯌꯥꯝ ꯐꯕ ꯈꯣꯡꯊꯥꯡꯅꯤ꯫ ꯑꯩꯈꯣꯏꯅ ꯆꯠꯄ ꯉꯝꯍꯧꯗ꯭ꯔꯁꯨ ꯁꯣꯁꯤꯌꯦꯜ ꯃꯤꯗꯤꯌꯥꯗ ꯃꯣꯏꯅ ꯊꯥꯒꯠꯂꯛꯄꯗꯨ ꯕꯦꯁ ꯇꯧꯔꯒ ꯑꯩꯈꯣꯏꯁꯨ ꯑꯗꯨꯝ ꯄꯥꯎ ꯍꯥꯞꯄ ꯉꯝꯃꯦ꯫ ꯌꯥꯝ ꯀꯥꯟꯅꯕ ꯄꯣꯠ ꯑꯃꯁꯨ ꯑꯣꯏꯔꯦ꯫ ꯑꯗꯨꯕꯨ ꯉꯁꯥꯏꯒꯤ ꯑꯗꯥꯏꯗ ꯂꯨꯞꯄ ꯅꯠꯇꯦ꯫ ꯑꯇꯣꯞꯄ ꯃꯌꯥꯝꯗꯨꯅ ꯃꯥꯒꯤ ꯂꯩꯔꯤꯕ ꯃꯥꯒꯤ ꯃꯈꯥ ꯊꯥꯕꯗ ꯂꯩꯔꯤꯕ ꯁꯣꯁꯤꯌꯦꯜ ꯃꯤꯗꯤꯌꯥꯒ ꯄꯥꯏꯕ ꯁꯪꯕ ꯃꯇꯝ ꯅꯠꯇꯦ꯫ ꯍꯥꯟꯅꯗꯤ ꯍꯥꯟꯅꯒꯤ ꯆꯤꯐ ꯃꯤꯅꯤꯁꯇꯔꯁꯤ ꯃꯁꯥꯅ ꯄꯥꯏꯔꯒ ꯇꯧꯔꯝꯕ ꯃꯌꯥꯝ ꯂꯥꯎꯅꯕ ꯈꯨꯝꯅꯕ ꯃꯌꯥꯝ ꯑꯃ ꯚꯥꯏꯔꯦꯜ ꯆꯠꯈꯤꯕ ꯃꯌꯥꯝ ꯑꯃ ꯂꯩꯔꯦ꯫ ꯑꯗꯨꯅ ꯍꯧꯖꯤꯛꯀꯤꯁꯤꯅ ꯑꯩꯈꯣꯏ ꯃꯥꯅ ꯄꯥꯏꯗꯦ꯫ ꯑꯗꯨꯒ ꯃꯥꯒꯤ ꯁꯣꯁꯤꯌꯦꯜ ꯃꯤꯗꯤꯌꯥ ꯇꯤꯝꯗꯨꯅ ꯄꯥꯏꯕꯅꯤ, ꯄꯥꯏꯔꯒ ꯊꯥꯒꯠꯄ, ꯑꯦꯅꯤꯋꯦ, ꯑꯦꯅꯤ ꯄ꯭ꯂꯦꯁꯇ ꯆꯠꯄ, ꯀꯅꯥꯒꯨꯝꯕ ꯎꯅꯕ ꯑꯣꯏꯔꯣ, ꯑꯗꯨꯅ ꯂꯣꯏꯅꯃꯛ ꯉꯁꯤ ꯃꯤꯅꯤꯁꯇꯔ ꯀꯥꯏ ꯀꯥꯏ ꯆꯠꯂꯤ, ꯀꯩꯗꯧꯒꯦ, ꯑꯗꯨ ꯌꯥꯝ ꯂꯥꯏꯅ ꯑꯗꯨꯝ ꯈꯪꯕ ꯉꯝꯕ ꯌꯥꯝ ꯐꯕ ꯈꯣꯡꯊꯥꯡꯅꯦꯅ ꯊꯝꯒꯦ꯫ ꯁꯤꯁꯨ ꯌꯥꯝ ꯐꯖꯕ ꯀꯥꯔꯇꯨꯟꯅꯤ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤ ꯇ꯭ꯋꯤꯁꯇꯦꯗ ꯇꯦꯀꯜ ꯑꯗꯨꯅꯤ꯫ ꯇ꯭ꯋꯤꯁꯇꯦꯗ ꯇꯦꯀꯜꯁꯦ ꯃꯌꯥꯝꯁꯦ ꯍꯪꯅꯔꯒ, ꯑꯗꯒꯤ ꯄꯥꯎꯃꯤꯁꯤꯡꯅ ꯍꯪꯕꯅꯤ꯫ ꯑꯩꯈꯣꯏꯒꯤ MLA ꯃꯤꯅꯤꯁꯇꯔꯅꯤ, ꯀꯨꯔꯇꯥ ꯄꯥꯏꯖꯃꯥ ꯁꯦꯠꯂꯦ, ꯑꯗ ꯀꯃꯥꯏꯅ ꯇꯧꯕ, ꯃꯟꯇ꯭ꯔꯤ ꯑꯦꯛꯁꯄꯥꯟꯁꯟ ꯇꯧꯕ, ꯀꯩ ꯇꯧꯕ, ꯀꯔꯤ update? Oh, come on, we cannot update the decision. ꯑꯩꯈꯣꯏ ꯀꯩꯅꯣ ꯗꯤꯁꯤꯖꯟ, ꯑꯩꯈꯣꯏ ꯋꯥꯔꯦꯞꯇꯣ ꯑꯩꯈꯣꯏꯅ ꯍꯥꯏꯕ ꯉꯝꯗꯦ꯫ That has not been fixed. ꯑꯗꯨ ꯍꯦꯖ ꯕꯤꯟ ꯐꯤꯛꯁ, ꯑꯗꯨ ꯍꯧꯖꯤꯛꯐꯥꯎꯗ ꯑꯩꯈꯣꯏ ꯐꯤꯛꯁ ꯇꯧꯕꯁꯨ ꯂꯩꯇ꯭ꯔꯤ꯫ Though I am sure we'll get a berth, a good berth, ꯑꯗꯨꯒ ꯑꯩꯒꯤꯗꯤ ꯁꯣꯏꯗꯅ ꯑꯃ ꯐꯪꯅꯤ ꯂꯩꯅꯦꯅ ꯉꯁꯥꯏꯒꯤ ꯉꯁꯥꯏ ꯍꯥꯏꯅꯕ ꯃꯔꯤ ꯔꯤꯂꯦꯇꯦꯠ ꯑꯣꯏꯗꯣꯏꯅꯤ꯫ ꯑꯗꯨꯅ ꯃꯟꯇ꯭ꯔꯤ ꯑꯦꯛꯁꯄꯥꯟꯁꯟ ꯇꯧꯗ꯭ꯔꯤ, ꯇꯧꯔꯛꯑꯅꯤ ꯊꯨꯅ, ꯇꯔꯨꯛ ꯋꯥꯠꯂꯤꯕꯅꯤ꯫ ꯀꯅꯥ ꯀꯅꯥ ꯑꯣꯏꯔꯛꯀꯗꯒꯦ? ꯍꯥꯟꯅꯒꯤ ꯃꯤꯑꯣꯏꯁꯤꯡ ꯌꯥꯎꯔꯛꯀꯗ꯭ꯔꯥ? ꯆꯤꯐ ꯃꯤꯅꯤꯁꯇꯔ N ꯕꯤꯔꯦꯟꯅ ꯑꯣꯏꯔꯝꯕꯒꯤ ꯃꯇꯝꯒꯤ ꯌꯥꯎꯔꯛꯀꯗ꯭ꯔꯥ? ꯅꯧꯅ ꯅ꯭ꯌꯨ ꯐꯦꯁ ꯑꯣꯏꯅ ꯌꯥꯎꯔꯛꯀꯗ꯭ꯔꯥ? ꯑꯗꯣ ꯈ꯭ꯋꯥꯏꯗꯒꯤ ꯅ꯭ꯌꯨ ꯐꯦꯁꯇ ꯍꯟꯗꯛ NPPꯒꯤ ꯌꯥꯎꯔꯤꯁꯤꯅꯤ, ꯋꯥꯡꯒꯣꯏ ꯀꯦꯟꯗ꯭ꯔꯒꯤ MLA Khuraijam ꯂꯣꯀꯦꯟ ꯌꯥꯎꯔꯛꯏꯁꯤꯅꯤ ꯅ꯭ꯌꯨ ꯐꯦꯁꯇ꯫ ꯑꯗꯨꯅ ꯃꯌꯥꯝꯁꯤꯗꯒꯤ ꯑꯅꯧꯕ ꯂꯥꯛꯀꯗ꯭ꯔꯥ ꯍꯥꯏꯕꯁꯤ ꯃꯌꯥꯝ ꯄꯥꯝꯅꯔꯤ꯫ ꯑꯗꯨꯒ ꯍꯥꯟꯅ ꯑꯣꯏꯔꯝꯕ 17ꯗꯒꯤꯅ 22 ꯐꯥꯎꯗ ꯑꯣꯏꯔꯛꯄꯗꯗꯤ ꯈꯜꯂꯛꯀꯗ꯭ꯔꯥ ꯍꯥꯏꯕꯁꯤ we have to wait and watch꯫ ꯑꯩꯈꯣꯏ ꯉꯥꯏꯕ ꯇꯥꯕꯅꯤ, ꯌꯦꯡꯕ ꯇꯥꯕꯅꯤ, ꯀꯅꯥꯝꯇ ꯈꯪꯗ꯭ꯔꯤ꯫ ꯂꯩꯅꯔꯤꯕ ꯃꯌꯥꯝꯁꯤꯡꯁꯤ ꯃꯥꯒꯤ ꯁ꯭ꯄꯦꯀꯨꯂꯦꯁꯟ ꯉꯥꯛꯇꯅꯤ꯫ ꯈꯔ ꯈꯪꯅꯕ, ꯃꯥꯅ ꯑꯣꯏꯅꯤ ꯍꯥꯏꯕ, PMO ꯑꯣꯐꯤꯁꯇ ꯀꯅꯥꯝꯇ ꯀꯟꯇꯦꯛ ꯂꯩ ꯄꯣꯟꯇꯦ, PMOꯅ ꯀꯩꯁꯨ ꯐꯣꯟ ꯄꯥꯏꯔꯛꯄꯗꯧ ꯅꯠꯇꯦ꯫ ꯅꯣꯏ ꯁꯨꯃꯥꯏꯅ ꯁꯔꯀꯥꯔ ꯑꯗꯨꯒꯤ ꯃꯤꯅꯤꯁꯇꯔ ꯑꯗꯨ ꯑꯗꯨ ꯑꯣꯏꯍꯜꯂꯛꯀꯅꯤ ꯍꯥꯏꯒꯗꯧ ꯅꯠꯇꯦ꯫ ꯃꯥ ꯃꯥꯒꯤ ꯀ꯭ꯂꯨ ꯃꯣꯏꯗ ꯍꯥꯏꯔꯛꯄ, ꯃꯁꯥꯃꯛ ꯈꯪꯒꯗꯕ ꯌꯥꯎꯔꯤꯗꯨꯅꯤ꯫ ꯀꯣꯡꯒ꯭ꯔꯦꯆꯨꯂꯦꯁꯟ ꯑꯅ ꯊꯥꯔꯛꯄꯗ, ꯃꯦꯁꯦꯖꯇꯨ ꯊꯥꯔꯛꯄꯗ, "ꯑꯦ, ꯃꯥꯏꯁꯤꯕꯨ ꯃꯟꯇ꯭ꯔꯤ ꯑꯣꯏꯗꯣꯏꯔꯥ ꯑꯣꯏꯔꯣꯏꯗꯣꯏꯔꯥ? ꯀꯣꯡꯒ꯭ꯔꯦꯆꯨꯂꯦꯁꯟ ꯍꯥꯏꯔꯛꯑꯗꯤ ꯆꯨꯝꯃꯕ꯭ꯔꯥꯅ" ꯈꯜꯂꯕ ꯀꯥꯡꯕꯨꯁꯨ ꯌꯥꯎꯋꯤ ꯍꯥꯏꯕꯒꯤ ꯄꯥꯎꯁꯨ ꯑꯗꯨꯝ ꯇꯥꯏ꯫ ꯑꯗꯨꯅꯤ, ꯑꯗꯨꯅ ꯌꯥꯝ ꯐꯖꯕ ꯀꯥꯔꯇꯨꯅꯤꯁꯅ ꯂꯧꯔꯤꯕ ꯑꯃ ꯇꯦꯟꯈ꯭ꯔꯕ ꯑꯩꯈꯣꯏꯒꯤ ꯍꯥꯏꯇꯥꯔꯦ, ꯋꯥꯟ ꯀꯂꯝꯁꯤꯗꯩꯗ ꯃꯥꯒꯤ ꯄꯤꯛꯆꯔ ꯌꯦꯛꯇꯅ, ꯑꯗꯨꯒ ꯑꯩꯈꯣꯏ ꯗꯥꯏꯂꯣꯛ ꯍꯥꯞꯇꯅ ꯃꯌꯥꯝꯁꯤꯗ ꯒ꯭ꯌꯥꯟ ꯇꯥꯅꯕ, ꯚꯥꯞ ꯇꯥꯅꯕ ꯍꯣꯠꯅꯕꯁꯤ, ꯁꯤꯁꯨ ꯑꯆꯧꯕ ꯃꯣꯏꯒꯤꯁꯨ ꯗꯥꯏꯇ ꯂꯧꯔꯤꯕꯅꯤ, ꯀꯥꯔꯇꯨꯅꯤꯁꯁꯤꯡꯁꯤꯒꯤ ꯑꯆꯧꯕ ꯗꯥꯏꯇꯅꯤ ꯍꯥꯏꯅ ꯊꯝꯖꯒꯦ꯫ ꯑꯗꯨꯅ ꯉꯁꯤꯒꯤꯗꯤ ꯑꯗꯨꯝꯕ ꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ ꯃꯅꯤꯄꯨꯔꯒꯤ ꯑꯍꯥꯟꯕ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯆꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄꯥꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU bed, operation, medicine, X-ray ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫